Thaina mamangayda khungang amada lam koina chatlaga lalonba nupa ama leirami. Lalonba nupadu mahaki nupi amadi sahi anirom tangairibi masanupi amaga makhoi ahum tamak leijarami. Lalonba nupadugi imungdo mahakna tawjariba sinphamduda khara-kharadi kanajarami. Wata padaba nunga yaifaba imung ama haibado oirami. Lalonba nupadudi lam khuding lalonba chatpanina ayamba matamda mayumda leiramde. Tha ama anidi atopa leibakta leiruraga mayumda nongmaninidi lei. Aduga atopa leibak amada amuk hekta chatkhe. Asumna lalonbagi nupidu pikliba sahi ani khakta ngairibi masa nupiduga loinena ayamba matamda makhoi ani khaktamak sauraba yumjaududa leirami. Asumna matam khara leiraba matungda lalonba nupaduna atopa leibakta leikhringai matamda lalonbagi nupido masa yamna kanna ngamlaklamde. Nongmaninidi asum farakadra haina kun leikaigi akhang ahai amaiba amaibi amadi ana layengi akhang ahai kaya marumna takpirakpa hidak langthak kaya marum saraga leirami. Adu phauba phaba kauba nairaktre. Pibam saraktabadagi magi nupaga lalonba chatminaba marup amagi imung manungda magi nupada mahak nabagi paudu yauhanbinanaba hajarami. Adubu laibak thibadi matamduda lambi thong ningthina leitaba amadi leibak amaga pau phaunanaba hotnabada yamdrabada chayol ama mukti changlammi. Asumna paudu siankraba matungda nongmagi anabadu asum henjilaklammi. Chayol amagi matungda lalonbadusu magi nupi nabagi paudu phanglammi. Paudu hek phangbaga mitkup amata phauba panthaba tawramda lalonba nupadu maraibak tamna halaklammi. Asumna lalonba nupadu mayum yorokpa matamdadi chayol amarom sanglammi. Mahakna mayum yorokpa matamdadi magi nupido pikliba masa nupidu manakta hibhalaga taibang pansi thadoklaga thawaiga haksanga khainaraga leiramle. Lalonba nupadu mahaki nupigi aroiba mitkup phauba thengna hodabaduda yamna penjaramde. Piklibi masa nupibu mathada chetna pamlaga magi nupigi makokta nungsina nanbiraga thamoi sokna kaplammi. Asumna matam khara haukhre magi nupigi mathau mangamsu loinamak loikre. Matam kharadi lalonba nupado magi piklibi masa nupiduga loinena mayumda leiminarami. Matamgi matung inna lalonba nupadu imung manung punanaba sel tandaba yaraktabadagi magi karbardu makha tana taunaba yum thadoktuna chattaba yaramde. Piklibi masa nupidu matau karamna sauraba yumduda thanamgani. Amadi magi matung illaga puragana amuk lambi lamkhangda thengnarakpa khudongthibasingdu piklibi masa nupiduna matau karamna mayoknagani. Masi khalubada lalonba nupadu asuki matik kok sarammi. Asumna lalonba nupado laikai miyamna magi awabaduda nungaitabadagi nupi ama tijinbinaba hainarammi. Lalonba nupadusu piklibi masa nupidugi khalaga luhongbadu yarammi. Matam kharadi nupi atonbido yamna pharammi. Lalonba nupadugi nupi ahalgi masa nupidusu mahakna hek poksabi mabuk thoki masagum aduki matik nungsina tawbirammi. Lalonba nupadusu magi nupi atonbina masa nupibu luna sana nungsina tawbibaduda magi wazaba matha sarambasingdu loinamak phakre. Hanagi matawgumna magi nupi atonbi amadi masa nupibu mayumda thanamlaga magi karbar adugidamak mayum thadoklaga chatlammi. Matam khara haukhre nupi ahalgi masa nupidusu sahi marimuk hairakle. Matamgi matung inna nupi atonbidusu masa nupi ama poklammi. Nupi atonbido magi mabuk thoki masa ama hek bokhibadagidi nupi ahalgi masa nupidu tathi tawaina tawbiba masa anigi marakta khenaba mityeng yengba hauraklammi. Masigi matung sahi amagi matungda lalonbagi nupi atonbido atopa masa nupi amamuk poklammi. Masa nupi atonbi aduna sahi amamuk surakpo adwaida lalonba nupadu
samudragi ipaklalaga ithat amada chatpa matamda nonglai nungsit tawrakpadagi ithak ipom haurakpadagi lalonba nupaduna tungliba jahaz tu irol nungda laksinki. Lalonba nupadu sikraba matungda imungdo nupi atonbiduna maning makha tamna palammi. Nongmagi masasingi marakta asan mirai naiba asum hengalaklammi. Ayamba matamda makhoi mama masa makhoi ahum pullaga langduna adumak laithoklammi. Nupi ahalgi masa nupi adubuna tongana adumak tahalammi. Sak sabasu makhoi ahum tamak chathoklammi. Aduga makhoina charambagi arem apa lukhak singdu thanamlaga kolik singdu saikhairaga adumak thanammi. Ahalgi masa nupi aduna mama atonbi amadi manaw nupi aniduna charambagi lemlamba lukhak singdu charammi. Aduga kolik sing amadi chakhumgi thabak pumnamak tawrammi. Nupi ahalgi masa nupi du masak matawsu yamna phajarammi. Atonbigi masa nupi anidudi masak aduki matik thirammi. Amana mamit sepi aduga amana manaton yamna sawi. Nupi ahalgi masa nupi adudi masak mataw phajabata natana minungsi saubi ing tapi sasan usek waya singbu yamna luna nungsina tawbi nupi amani. Mama atonbi amadi manaw nupi anina lemlamba lukhakna magi mabuk phawba thandribani. Hairiba sak adudagi khaiduklaga mahakna sa usek kaya marumgisu thabirammi. Asigumba hiram khudingmakta nupi ahalgi mase ahalduna henbaduda mama atombi amadi manaw nupi aniduna asuki matik yangsilammi. Phirolsu nongmata ahanba thonbide makhoina setna sanarambagi amanba arem apasingdu sethalli. Adubu masedudi masak phajabanina setluba khudingmak loinamak chanarammi. Amanba setlagasu ipagtapakcharammi. Amon akai singdu set charabasu adumak phajabaduda mama atonbi amadi manaw nupi phattabi anido nongmagi kalak yengthibasu hanjilaklammi. Ayamba matamda mama atonbiduna ngangbi saibirammi. Asumna mikup khudingi ngangbi saibibaduda nupi ahalgi masa nupidu mathwai aduki matik nungairamde. Ayamba matamda mamittagi mapi tana kaplaga adumak lairammi. Adubu panawarabasu mahaka thengnaruba mipum khudingmaktadi adumak nungsina harau kaurammi. Sa usek kayagasu ayamba matamda loinaraga makhoigi masinjak thabiduna makhoida magi nungaitaba warisingdu numit khudingi liraga magi nungaitabadu khara makhaidi kokcharammi. Nongma nupi ahalgi masa masi ahaldu sak yamna lamlammi. Mahakna sak phana lamlagasu mama atonbi amadi manaw nupi anidu sak saba toktabana mahak sak saba phanglamde. Asumna nupi ahalgi masado mama tonbi amadi manaw nupi anina sak sabadu loiba ngairammi. Makhoina sak hek tokpaga hek hawatkibaga saksangda thuna chasilaklammi. Makhoina lemlamba sak aremba singdu chanabagidamak makhoina phamlamba sak pokhamdugi manakta chansilaklaga thuna phamtharammi. Mahakna hek phamtharakpagadi manaw nupi anidu hana lumlaga lerambagum phat chongthoraklammi. Aduga mase ahalduna phamliba una saba phandu mullaga hairammi. Hey, nangdi yumsigi minate. Nangdi minaine. Aduna mapu aikhoigi phamnaba phanse phamlaga sak saba yaro. Chalo, kadaidano ma charuso. Pokminadaba mase ahaldu manaw nupi anigi wahaiduda saktu sakhom ama phawba huktana kaplaga imungdagi chenthokhi. Asumna asum chelakpana lamhang amada yausilaklammi. Laimaida phamtharaga yamna thamoi sokna khonjel thokna kaplammi. Mahakna mamitu makut aniduna khumjilaga kaplaga leiringai khonjel amana yamna nungsina kauraklammi. Ibema nupi masa nahakna aduk thamoi sokna kaplibadubu karigino imada hayo. Nupi masadu khonjel dugi maikairomda yangthoklammi. Khumjillamba mamaidu tapna hangduklammi. Matamduda mahakna ure. Mahaki mamangda miyai salabi yengbada asuki matik
ꯆꯤꯡ ꯂꯦꯝꯕꯤ ꯅꯨꯄꯤ ꯑꯃꯈꯛ ꯅꯤꯡꯊꯤꯖꯔꯕ ꯂꯨꯄꯥ ꯃꯆꯨꯒꯤ ꯃꯁꯦꯛ ꯃꯉꯥꯜꯒ ꯂꯣꯏꯅꯕ ꯐꯤꯖꯦꯠ ꯂꯩꯇꯦꯡ ꯁꯦꯠꯂꯒ ꯃꯈꯨꯠꯇ ꯀꯔꯤꯒꯨꯝꯕ ꯆꯩ ꯑꯃꯈꯛ ꯄꯥꯏꯔꯒ ꯂꯩꯕꯗꯨ ꯃꯍꯥꯛꯅ ꯎꯔꯦ꯫ ꯄꯥꯏꯔꯤꯕ ꯆꯩꯗꯨꯒꯤ ꯃꯇꯣꯟꯗ ꯊꯋꯥꯟꯃꯤꯆꯥꯛꯀꯤ ꯃꯁꯛ ꯃꯥꯟꯕ ꯑꯃꯁꯨ ꯌꯥꯎꯏ꯫ ꯅꯨꯄꯤꯗꯨ ꯎꯕ ꯃꯇꯝꯗ ꯃꯍꯥꯛꯅ ꯍꯥꯏꯔꯝꯃꯤ, "ꯏꯃꯥꯒꯨꯝꯂꯕꯤ, ꯅꯍꯥꯛꯄꯨ ꯀꯅꯥꯅꯣ?" ꯂꯥꯏꯔꯦꯝꯕꯤꯗꯨꯅ ꯃꯈꯥ ꯇꯥꯅ ꯈꯨꯝꯂꯛꯂꯝꯃꯤ, "ꯑꯩ ꯂꯥꯏꯔꯦꯝꯕꯤꯅꯤ꯫ ꯑꯩ ꯃꯐꯝꯁꯤꯗ ꯑꯁꯨꯝ ꯂꯥꯛꯄꯗ ꯅꯍꯥꯛꯅ ꯀꯞꯂꯒ ꯂꯩꯔꯝꯕꯗꯣ ꯃꯗꯨꯗ ꯅꯨꯡꯉꯥꯏꯇꯕꯗꯒꯤ ꯑꯩ ꯆꯪꯂꯛꯂꯤꯕꯅꯤ." ꯅꯨꯄꯤ ꯑꯍꯜꯒꯤ ꯃꯆꯥꯗꯨ ꯂꯥꯏꯔꯦꯝꯕꯤꯗꯨꯗ ꯃꯥꯒꯤ ꯋꯥꯔꯤ ꯄꯨꯝꯅꯃꯛ ꯇꯝꯂꯝꯃꯤ꯫ ꯑꯗꯨꯒ ꯅꯣꯡꯃꯇ ꯆꯥꯛ ꯃꯕꯨꯛ ꯊꯟꯅ ꯄꯤꯖꯗꯕ, ꯆꯥꯔꯕꯁꯨ ꯃꯈꯣꯏꯅ ꯆꯥꯔꯝꯕꯒꯤ ꯂꯨꯈꯥꯛ ꯄꯤꯖꯕ ꯄꯨꯝꯅꯃꯛ ꯊꯃꯣꯏ ꯁꯣꯛꯅ ꯂꯥꯏꯔꯦꯝꯕꯤꯗꯨꯒꯤ ꯃꯃꯥꯡꯗ ꯇꯝꯂꯝꯃꯤ꯫ ꯅꯨꯄꯤ ꯃꯆꯥꯗꯨꯒꯤ ꯋꯥꯔꯤꯗꯨꯗ ꯂꯥꯏꯔꯦꯝꯕꯤꯗꯨ ꯑꯗꯨꯛꯀꯤ ꯃꯇꯤꯛ ꯅꯨꯡꯉꯥꯏꯔꯝꯗꯦ꯫ ꯃꯔꯝ ꯑꯗꯨꯅ ꯃꯍꯥꯛꯅ ꯃꯐꯝ ꯑꯗꯨꯋꯥꯏꯗꯒꯤ ꯏꯆꯝ ꯆꯝꯕ ꯆꯩ ꯃꯆꯥ ꯑꯃꯈꯛ ꯈꯨꯜꯂꯝꯃꯤ꯫ ꯆꯩ ꯑꯗꯨꯗ ꯃꯍꯥꯛꯅ ꯄꯥꯏꯔꯤꯕ ꯃꯇꯣꯟꯗ ꯊꯋꯥꯟꯃꯤꯆꯥꯛ ꯌꯥꯎꯕ ꯄꯣꯠꯁꯛ ꯑꯗꯨꯗꯒꯤ ꯑꯔꯪꯕ ꯃꯉꯥꯜ ꯑꯃꯈꯛ ꯂꯥꯏꯔꯦꯝꯕꯤ ꯑꯗꯨꯅ ꯈꯨꯜꯂꯤꯕ ꯆꯩꯗꯨꯗ ꯍꯥꯞꯆꯤꯜꯂꯝꯃꯤ꯫ ꯅꯨꯄꯤ ꯑꯍꯜꯒꯤ ꯃꯆꯥꯅꯨꯄꯤꯗꯨ ꯂꯥꯏꯔꯦꯝꯕꯤꯗꯨꯅ ꯇꯧꯔꯤꯕꯗꯨ ꯏꯉꯛ ꯉꯛꯅ ꯌꯦꯡꯂꯒ ꯂꯩ꯫ ꯉꯥꯏꯍꯥꯛꯀꯤ ꯃꯇꯨꯡꯗ ꯂꯥꯏꯔꯦꯝꯕꯤꯗꯨꯅ ꯆꯩ ꯃꯆꯥꯗꯨ ꯃꯉꯣꯟꯗ ꯄꯤꯔꯝꯃꯤ꯫ ꯑꯗꯨꯒ ꯍꯥꯏꯔꯝꯃꯤ, "ꯅꯨꯄꯤ ꯃꯆꯥ, ꯁꯦ, ꯃꯁꯤꯒꯤ ꯆꯩꯁꯦ ꯃꯥꯡꯍꯟꯒꯅꯨ꯫ ꯅꯍꯥꯛꯅ ꯆꯥꯛ ꯂꯥꯝꯂꯛꯄ ꯈꯨꯗꯤꯡ ꯃꯐꯝꯁꯤꯗ ꯆꯩꯁꯦ ꯄꯨꯔꯒ ꯂꯥꯛꯀꯗꯕꯅꯤ꯫ ꯑꯗꯨꯒ ꯆꯩꯁꯤꯗ ꯃꯊꯦꯜ ꯂꯨꯀꯣꯏ ꯊꯣꯛꯎ ꯍꯥꯏꯅ ꯍꯥꯏꯌꯨ꯫ ꯃꯇꯝꯗꯨꯗ ꯍꯥꯎꯔꯕ ꯃꯊꯦꯜ ꯂꯨꯀꯣꯏ ꯀꯌꯥꯃꯔꯨꯝ ꯊꯣꯛꯂꯛꯀꯅꯤ꯫ ꯃꯗꯨꯅ ꯅꯍꯥꯛ ꯅꯨꯃꯤꯠ ꯈꯨꯗꯤꯡꯒꯤ ꯅꯕꯨꯛ ꯊꯟꯅ ꯆꯥꯕ ꯌꯥꯒꯗꯧꯔꯤꯕꯅꯤ." ꯑꯁꯨꯝꯅ ꯍꯥꯏꯔꯝꯂꯒ ꯂꯥꯏꯔꯦꯝꯕꯤꯗꯨ ꯈꯨꯗꯛꯇ ꯃꯥꯡꯊꯣꯛꯈ꯭ꯔꯦ꯫ ꯇꯧꯔꯤꯕ ꯃꯇꯧꯁꯤꯡꯗꯨꯗ ꯅꯨꯄꯤ ꯑꯍꯜꯒꯤ ꯃꯆꯥꯅꯨꯄꯤꯗꯣ ꯌꯥꯝꯅ ꯉꯛꯅ ꯌꯦꯡꯂꯒ ꯂꯩ꯫ ꯑꯗꯨꯒ ꯂꯥꯏꯔꯦꯝꯕꯤꯗꯨ ꯃꯥꯡꯈ꯭ꯔꯕ ꯃꯇꯨꯡꯗ ꯂꯥꯏꯔꯦꯝꯕꯤꯗꯨꯅ ꯍꯥꯏꯔꯝꯂꯤꯕꯁꯤꯡꯗꯨ ꯑꯆꯨꯝꯕꯔ ꯍꯥꯏꯕꯗꯨ ꯈꯪꯅꯤꯡꯕꯗꯒꯤ ꯆꯩꯗꯨꯗ ꯍꯥꯏꯔꯝꯃꯤ, "ꯍꯦ ꯃꯤꯇ꯭ꯔꯪꯒꯤ ꯆꯩ, ꯃꯊꯦꯜ ꯂꯨꯀꯣꯏ ꯑꯍꯥꯎꯕ ꯑꯃꯈꯛ ꯊꯣꯛꯑꯣ." ꯑꯗꯨꯝꯅ ꯍꯦꯛ ꯍꯥꯏꯕ ꯂꯣꯏꯕꯒꯗꯤ ꯑꯍꯥꯎꯕ ꯃꯈꯜ ꯃꯈꯜꯒꯤ ꯆꯥꯅ ꯊꯛꯅꯅꯕ ꯀꯌꯥꯃꯔꯨꯝ ꯊꯣꯔꯛꯂꯝꯃꯤ꯫ ꯃꯗꯨ ꯎꯔꯨꯕꯗ ꯅꯨꯄꯤ ꯑꯍꯜꯒꯤ ꯃꯆꯥꯅꯨꯄꯤꯗꯣ ꯃꯊꯃꯣꯏꯗ ꯂꯥꯏꯔꯦꯝꯕꯤꯗꯨ ꯑꯁꯨꯛꯀꯤ ꯃꯇꯤꯛ ꯊꯥꯒꯠꯄ ꯐꯣꯡꯗꯣꯛꯆꯔꯝꯃꯤ꯫ ꯃꯇꯝ ꯁꯥꯡꯅ ꯃꯕꯨꯛ ꯊꯟꯅ ꯆꯥꯗ ꯊꯛꯇꯕꯅ ꯆꯔꯥꯝ ꯆꯗꯠꯅꯔꯕꯤ ꯅꯨꯄꯤ ꯑꯍꯜꯒꯤ ꯃꯆꯥꯅꯨꯄꯤꯗꯣ ꯃꯊꯦꯜ ꯂꯨꯀꯣꯏꯁꯤꯡꯗꯨ ꯃꯕꯨꯛ ꯊꯟꯅ ꯆꯥꯔꯝꯃꯤ꯫ ꯅꯨꯃꯤꯠ ꯑꯁꯤꯗꯒꯤ ꯅꯨꯄꯤ ꯑꯍꯜꯒꯤ ꯃꯆꯥꯗꯨ ꯌꯨꯝꯗ ꯆꯥꯛ ꯆꯥꯈꯤꯗ꯭ꯔꯦ꯫ ꯆꯩ ꯃꯆꯥ ꯑꯃꯈꯛ ꯄꯥꯏꯔꯒ ꯑꯗꯨꯃꯛ ꯊꯣꯛꯈ꯭ꯔꯒ ꯆꯩꯗꯨ ꯑꯃꯨꯛ ꯄꯥꯏꯔꯒ ꯃꯌꯨꯝꯗ ꯑꯃꯨꯛ ꯍꯔꯥꯎ ꯍꯦꯛꯇꯃꯛ ꯍꯜꯂꯛꯂꯝꯃꯤ꯫ ꯑꯁꯨꯝꯅ ꯅꯨꯄꯤ ꯑꯍꯜꯒꯤ ꯃꯆꯥꯅꯨꯄꯤ ꯃꯆꯦ ꯑꯍꯜꯗꯨꯒꯤ ꯃꯑꯣꯡ ꯃꯇꯧꯗꯨꯗ ꯃꯃꯥꯇꯣꯟ ꯑꯃꯗꯤ ꯃꯅꯥꯎꯅꯨꯄꯤ ꯑꯅꯤꯗꯣ ꯃꯁꯦꯅ ꯇꯧꯔꯤꯕꯗꯨ ꯀꯔꯤꯅꯣ ꯍꯥꯏꯅ ꯇꯨꯃꯤꯟ ꯋꯥ ꯀꯌꯥꯃꯔꯨꯝ ꯇꯥꯟꯅꯔꯝꯃꯤ꯫ ꯅꯣꯡꯃꯗꯤ ꯃꯆꯦ ꯑꯍꯜꯅ ꯆꯩꯗꯨ ꯄꯥꯏꯔꯒ ꯊꯣꯛꯈꯤꯕꯗꯨ ꯐꯠꯇꯕꯤ ꯃꯅꯥꯎꯅꯨꯄꯤ ꯑꯅꯤꯗꯨꯅ ꯃꯆꯦ ꯑꯍꯜꯗꯨꯒꯤ ꯃꯇꯨꯡꯗ ꯂꯣꯟꯅ ꯏꯟꯅꯔꯛꯂꯝꯃꯤ꯫ ꯑꯗꯨꯒ ꯌꯦꯡꯂꯝꯃꯤ꯫ ꯑꯁꯨꯝ ꯂꯥꯛꯄ ꯃꯇꯝꯗ ꯂꯝꯍꯥꯡꯗꯨ ꯌꯧꯔꯛꯄ ꯃꯇꯝꯗ ꯃꯆꯦ ꯑꯍꯜꯗꯣ ꯂꯦꯞꯈ꯭ꯔꯦ꯫ ꯃꯆꯦ ꯑꯍꯜꯗꯨꯅ ꯂꯦꯞꯈꯤꯕꯗꯨꯗ ꯃꯅꯥꯎꯅꯨꯄꯤ ꯑꯅꯤꯗꯨ ꯎ ꯄꯥꯝꯕꯤ ꯑꯆꯧꯕ ꯑꯃꯒꯤ ꯃꯔꯨꯝꯗ ꯂꯣꯠꯂꯒ ꯂꯩ꯫ ꯑꯗꯨꯒ ꯃꯆꯦꯅ ꯇꯧꯔꯤꯕꯗꯣ ꯇꯨꯃꯤꯟꯅ ꯌꯦꯡꯂꯒ ꯂꯩꯔꯝꯃꯤ꯫ ꯉꯥꯏꯍꯥꯛꯀꯤ ꯃꯇꯨꯡꯗ ꯃꯆꯦ ꯑꯍꯜꯗꯨꯅ ꯆꯩ ꯃꯆꯥꯗꯨꯗ ꯀꯔꯤꯅꯣ ꯍꯥꯏꯕꯗꯨ ꯃꯈꯣꯏꯅ ꯎꯔꯝꯃꯤ꯫ ꯋꯥꯍꯩꯁꯤꯡꯗꯨ ꯍꯦꯛ ꯍꯥꯏꯕ ꯂꯣꯏꯕꯒꯗꯤ ꯃꯆꯦ ꯑꯍꯜꯒꯤ ꯃꯃꯥꯡꯗ ꯆꯥꯅ ꯊꯛꯅꯕ ꯑꯍꯥꯎꯕ ꯀꯌꯥꯃꯔꯨꯝ ꯊꯣꯔꯛꯄꯗꯨ ꯃꯈꯣꯏꯅ ꯎꯔꯝꯃꯤ꯫ ꯃꯗꯨ ꯎꯕ ꯃꯇꯝꯗ ꯐꯠꯇꯕꯤ ꯃꯅꯥꯎꯅꯨꯄꯤ ꯑꯅꯤꯗꯣ ꯃꯌꯨꯝꯗ ꯈꯣꯡꯂꯩ ꯊꯨꯅ ꯍꯟꯈ꯭ꯔꯦ꯫ ꯑꯗꯨꯒ ꯃꯃꯥꯗ ꯋꯥꯔꯤ ꯄꯨꯝꯅꯃꯛ ꯑꯃꯠꯇ ꯆꯤꯊꯗ ꯇꯝꯂꯝꯃꯤ꯫ ꯋꯥꯐꯝꯗꯨ ꯈꯪꯂꯕꯗ ꯃꯃꯥ ꯑꯇꯣꯟꯕꯤ ꯑꯃꯗꯤ ꯃꯅꯥꯎꯅꯨꯄꯤ ꯑꯅꯤꯗꯨ ꯃꯆꯦ ꯑꯍꯜꯕꯨ ꯍꯜꯂꯛꯄ ꯉꯥꯏꯔꯒ ꯂꯩꯈ꯭ꯔꯦ꯫ ꯉꯥꯏꯍꯥꯛꯀꯤ ꯃꯇꯨꯡꯗ ꯃꯆꯦ ꯑꯍꯜꯗꯨꯁꯨ ꯃꯌꯨꯝꯗ ꯍꯜꯂꯛꯂꯝꯃꯤ꯫ ꯃꯌꯨꯝ ꯍꯦꯛ ꯆꯪꯂꯛꯄꯒꯗꯤ ꯃꯃꯥ ꯇꯣꯝꯕꯤ ꯑꯃꯗꯤ ꯃꯅꯥꯎꯅꯨꯄꯤ ꯑꯅꯤꯗꯨꯅ ꯃꯥꯡꯒꯣꯜꯗ ꯂꯦꯞꯂꯒ ꯌꯥꯝꯅ ꯁꯥꯎꯕ ꯃꯥꯏꯊꯣꯡꯗ ꯂꯩꯔꯝꯃꯤ꯫ ꯇꯧꯔꯝꯂꯤꯕ ꯃꯇꯧꯗꯨꯗ ꯃꯆꯦ ꯑꯍꯜꯗꯨ ꯌꯥꯝꯅ ꯀꯤꯅ ꯃꯥꯡꯒꯣꯜꯗꯨ ꯀꯥꯈꯠꯂꯛꯂꯝꯃꯤ꯫ ꯃꯥꯡꯒꯣꯜ ꯍꯦꯛ ꯀꯥꯈꯠꯄꯒꯗꯤ ꯃꯃꯥ ꯇꯣꯟꯕꯤꯅ ꯑꯗꯨꯛꯀꯤ ꯃꯇꯤꯛ ꯊꯤꯅ ꯆꯩꯕ ꯍꯧꯔꯛꯈꯤ꯫ "ꯍꯦ ꯂꯝꯖꯥ ꯁꯥꯔꯥ, ꯅꯪ ꯀꯗꯥꯏꯋꯥꯏꯗ ꯆꯠꯂꯨꯔꯤꯕꯅꯣ? ꯅꯣꯡ ꯉꯥꯟꯕꯗꯒꯤꯅ ꯅꯨꯃꯤꯠ ꯇꯥꯕ ꯐꯥꯎꯕ ꯁꯥ ꯁꯥꯔꯒ ꯀꯣꯏꯆꯠ ꯆꯠꯂꯤꯕꯁꯤꯕꯨ ꯀꯗꯥꯏꯗꯅꯣ? ꯅꯠꯇꯦ, ꯀꯗꯥꯏꯗ ꯀꯔꯤ ꯍꯨꯔꯥꯟꯕ ꯆꯠꯂꯤꯕꯅꯣ? ꯅꯃꯥ ꯐꯠꯇꯕꯤꯗꯨ ꯂꯧꯗꯅ ꯅꯪꯁꯨ ꯅꯕꯨꯛ ꯐꯠꯇꯦꯅꯦ꯫ ꯅꯪꯅ ꯇꯧꯕ ꯊꯕꯛꯄꯨ ꯑꯩꯅ ꯀꯔꯤꯒꯤ ꯈꯪꯂꯣꯏ?" ꯑꯁꯨꯝꯅ ꯍꯥꯏꯔꯒ ꯃꯈꯨꯠꯇ ꯄꯥꯏꯔꯤꯕ ꯆꯩ ꯃꯆꯥꯗꯨ ꯃꯨꯜꯂꯝꯃꯤ꯫ ꯑꯗꯨꯒ ꯃꯌꯥꯏꯗ ꯇꯪꯈꯥꯏ ꯇꯥꯅ ꯊꯨꯗꯦꯛꯂꯝꯃꯤ꯫
ꯇꯧꯔꯤꯕ ꯃꯇꯧꯗꯨꯗ ꯃꯁꯤ ꯑꯍꯜꯗꯣ ꯀꯞꯂꯒ ꯀꯔꯤꯁꯨ ꯍꯥꯏꯔꯝꯗ ꯇꯪꯈꯥꯏ ꯇꯥꯔꯕ ꯆꯩꯗꯨ ꯈꯨꯟꯖꯤꯜꯂꯝꯃꯤ ꯑꯗꯨꯒ ꯂꯝꯍꯥꯡꯗꯨꯗ ꯆꯦꯜꯂꯛꯂꯝꯃꯤ꯫ ꯂꯥꯏꯔꯦꯝꯕꯤꯗꯨꯕꯨ ꯀꯧꯔꯒ ꯀꯞꯆꯔꯝꯃꯤ꯫ ꯉꯥꯏꯍꯥꯛꯀꯤ ꯃꯇꯨꯡꯗ ꯂꯥꯏꯔꯦꯝꯕꯤꯗꯨꯁꯨ ꯅꯨꯄꯤ ꯃꯆꯥꯗꯨꯅ ꯃꯥꯕꯨ ꯀꯧꯔꯒ ꯀꯞꯂꯤꯕꯗꯨ ꯇꯥꯕꯗꯒꯤ ꯅꯨꯄꯤ ꯃꯆꯥꯗꯨꯒꯤ ꯃꯃꯥꯡꯗ ꯊꯣꯔꯛꯂꯝꯃꯤ ꯑꯗꯨꯒ ꯍꯥꯏꯔꯛꯈꯤ, "ꯅꯨꯄꯤ ꯃꯆꯥ, ꯀꯔꯤ ꯑꯃꯨꯛ ꯇꯧꯔꯦ? ꯏꯃꯥꯗ ꯆꯤꯡꯅꯕ ꯂꯩꯇ ꯍꯥꯏꯌꯨ." ꯑꯁꯨꯝꯅ ꯂꯥꯏꯔꯦꯝꯕꯤꯗꯨꯅ ꯍꯪꯂꯛꯄꯗꯨꯗ ꯃꯉꯣꯟꯗ ꯊꯣꯛꯈꯤꯕ ꯃꯃꯥꯇꯣꯟꯅ ꯆꯩꯗꯨ ꯊꯨꯗꯦꯛꯈꯤꯕ ꯋꯥꯔꯤ ꯄꯨꯝꯅꯃꯛ ꯂꯣꯏꯅꯃꯛ ꯇꯝꯂꯝꯃꯤ꯫ ꯋꯥꯔꯤꯁꯤꯡꯗꯨ ꯃꯨꯟꯅ ꯇꯥꯔꯕ ꯃꯇꯨꯡꯗ ꯂꯥꯏꯔꯦꯝꯕꯤꯅ ꯑꯃꯨꯛ ꯍꯥꯏꯔꯝꯃꯤ, "ꯐꯔꯦ ꯐꯔꯦ, ꯏꯆꯥꯁꯤꯗꯤ ꯋꯥꯔꯨꯒꯅꯨ꯫ ꯆꯩ ꯑꯇꯦꯛꯄ ꯑꯅꯤꯗꯣ ꯃꯐꯝ ꯆꯥꯕ ꯑꯃꯗ ꯌꯨꯡꯁꯤꯜꯂꯒ ꯊꯝꯃꯨ꯫ ꯃꯁꯤꯅ ꯅꯪꯒꯤ ꯅꯔꯥꯏꯕꯛ ꯂꯦꯞꯄ ꯉꯝꯕ ꯑꯣꯏꯖꯔꯣꯀꯣ." ꯑꯁꯨꯝꯅ ꯍꯥꯏꯗꯨꯅ ꯅꯨꯄꯤ ꯑꯍꯜꯒꯤ ꯃꯆꯥꯅꯨꯄꯤꯒꯤ ꯃꯀꯣꯛꯇ ꯃꯥꯒꯤ ꯃꯤꯇ꯭ꯔꯪꯒꯤ ꯆꯩ ꯃꯇꯣꯟꯗ ꯊꯋꯥꯟꯃꯤꯆꯥꯛ ꯌꯧꯕꯗꯨꯅ ꯅꯥꯟꯊꯕꯤꯔꯝꯃꯤ ꯑꯗꯨꯒ ꯑꯗꯨꯃꯛ ꯃꯥꯡꯊꯣꯛꯈ꯭ꯔꯦ꯫ ꯅꯨꯄꯤ ꯑꯍꯜꯒꯤ ꯃꯆꯥꯅꯨꯄꯤꯗꯨꯁꯨ ꯂꯥꯏꯔꯦꯝꯕꯤꯗꯨꯅ ꯍꯥꯏꯔꯝꯂꯤꯕ ꯋꯥꯗꯨꯗ ꯍꯔꯥꯎꯅ ꯃꯌꯨꯝꯗ ꯄꯔꯞ ꯄꯔꯞ ꯍꯜꯂꯛꯂꯝꯃꯤ ꯑꯗꯨꯒ ꯃꯈꯣꯏꯒꯤ ꯏꯪꯈꯣꯜꯒꯤ ꯃꯇꯣꯟꯗ ꯂꯝꯕꯤꯒ ꯇꯥꯏꯅꯕ ꯃꯐꯝ ꯑꯃꯗ ꯆꯩ ꯃꯇꯦꯛ ꯑꯅꯤꯗꯨ ꯌꯨꯡꯁꯤꯜꯂꯝꯃꯤ꯫ ꯃꯇꯧ ꯑꯁꯨꯝꯅ ꯂꯥꯏꯔꯦꯝꯕꯤꯅ ꯍꯥꯏꯔꯛꯄ ꯋꯥꯐꯝꯗꯨ ꯅꯤꯡꯊꯤꯅ ꯄꯥꯡꯊꯣꯛꯂꯕ ꯃꯇꯨꯡꯗ ꯏꯃꯨꯡꯗ ꯑꯃꯨꯛ ꯆꯪꯂꯝꯃꯤ꯫ ꯅꯨꯃꯤꯠꯇꯨ ꯍꯧꯈ꯭ꯔꯦ꯫ ꯅꯣꯡꯉꯥꯜꯂꯛꯄ ꯃꯇꯝꯗ ꯃꯃꯥ ꯑꯇꯣꯟꯕꯤꯗꯨꯅ ꯇꯨꯝꯕ ꯍꯧꯒꯠꯂꯛꯂꯒ ꯃꯥꯡꯒꯣꯜꯗ ꯊꯣꯔꯛꯄ ꯃꯇꯝꯗꯗꯤ ꯃꯈꯣꯏꯒꯤ ꯏꯪꯈꯣꯜ ꯃꯇꯣꯟꯗꯨꯗ ꯂꯝꯕꯤꯒ ꯇꯥꯏꯅꯅ ꯅꯍꯥꯟ ꯃꯈꯩ ꯍꯧꯗꯕ ꯎ ꯄꯥꯝꯕꯤ ꯑꯃꯈꯛ ꯍꯧꯔꯒ ꯂꯩꯔꯝꯕꯗꯨ ꯎꯔꯨꯕ ꯃꯇꯝꯗ ꯃꯃꯥꯇꯣꯟꯗꯣ ꯄꯨꯡꯉꯛ ꯍꯦꯛ ꯉꯛꯈ꯭ꯔꯦ꯫ ꯃꯃꯥꯇꯣꯟꯒꯤ ꯄꯨꯟꯁꯤꯗ ꯑꯃꯨꯛꯇ ꯎꯈꯤꯗ꯭ꯔꯤꯕ ꯎ ꯃꯈꯜ ꯑꯃꯅꯤ꯫ ꯎꯗꯨꯒꯤ ꯃꯈꯣꯡ ꯑꯃꯗꯤ ꯎꯁꯥꯁꯤꯡꯗꯨ ꯂꯨꯄꯥ ꯃꯆꯨ ꯑꯣꯏꯔꯝꯃꯤ ꯑꯗꯨꯒ ꯎꯍꯩꯗꯨ ꯁꯦꯝꯒꯨꯝꯅ ꯇꯧꯔꯒ ꯁꯅꯥ ꯃꯆꯨꯒꯤ ꯑꯣꯏꯔꯝꯃꯤ꯫ ꯎ ꯄꯥꯝꯕꯤꯗꯨ ꯌꯦꯡꯕꯗ ꯑꯁꯨꯛꯀꯤ ꯃꯇꯤꯛ ꯐꯖꯔꯝꯃꯤ꯫ ꯃꯗꯨ ꯎꯕ ꯃꯇꯝꯗ ꯃꯃꯥꯇꯣꯟꯗꯨ ꯏꯃꯨꯡꯂꯣꯝꯗ ꯑꯣꯟꯁꯤꯜꯂꯤ ꯑꯗꯨꯒ ꯇꯨꯝꯂꯒ ꯂꯩꯔꯤꯕ ꯃꯆꯥꯅꯨꯄꯤ ꯑꯅꯤꯗꯨ ꯌꯥꯝꯅ ꯀꯟꯅ ꯀꯧꯔꯝꯃꯤ꯫ ꯃꯃꯥꯅ ꯑꯗꯨꯝꯅ ꯂꯥꯛꯇꯨꯅ ꯀꯧꯕꯗꯨꯗ ꯏꯃꯨꯡꯗ ꯇꯨꯝꯂꯒ ꯂꯩꯔꯝꯕ ꯃꯆꯥꯅꯨꯄꯤ ꯑꯅꯤꯗꯣ ꯃꯥꯡꯒꯣꯜ ꯑꯗꯣꯝꯗ ꯍꯀꯥꯝ ꯋꯥ ꯋꯥ ꯆꯜꯂꯒ ꯃꯈꯨꯠꯁꯤꯡ ꯑꯗꯨꯅ ꯃꯃꯤꯠꯇꯨ ꯁꯤꯡꯅꯅꯕ ꯁꯨꯔꯨ ꯁꯨꯔꯨ ꯅꯣꯏꯔꯒ ꯊꯣꯔꯛꯂꯝꯃꯤ꯫ ꯃꯅꯥꯇꯣꯟ ꯆꯥꯎꯕꯤ ꯃꯆꯥꯅꯨꯄꯤ ꯑꯗꯨꯅ ꯍꯥꯏꯔꯛꯂꯝꯃꯤ, "ꯏꯃꯥ, ꯀꯔꯤꯅꯣ? ꯀꯔꯤ ꯀꯩꯗꯧꯕ ꯌꯥꯎꯔꯕꯒꯦ? ꯌꯨꯝ ꯃꯩ ꯆꯥꯛꯂꯕ꯭ꯔꯣ? ꯑꯌꯨꯛ ꯉꯟꯇꯥꯁꯤꯗ ꯑꯗꯨ ꯀꯟꯅ ꯂꯥꯛꯇꯅ ꯀꯧꯔꯤꯕꯗꯨꯕꯣ?" ꯃꯆꯥꯅꯨꯄꯤꯒꯤ ꯋꯥꯗꯨꯗ ꯃꯃꯥ ꯑꯗꯨꯅ ꯍꯥꯏꯔꯛꯂꯝꯃꯤ, "ꯍꯩ ꯑꯇꯟꯕꯤ ꯁꯥ, ꯌꯥꯍꯧ ꯊꯦꯡ ꯁꯥ, ꯅꯈꯣꯏꯗꯤ ꯄꯨꯝꯂꯒ ꯂꯩꯔꯤꯉꯩ ꯀꯔꯤꯁꯨ ꯈꯪꯂꯝꯂꯣꯏꯌꯦ꯫ ꯌꯥꯍꯧ ꯉꯟꯕ ꯁꯦꯟꯗ꯭ꯔꯥꯡꯅ ꯆꯦꯡ ꯃꯆꯪ ꯆꯥꯏ ꯍꯥꯏꯕꯗꯣ ꯈꯪꯗꯕ꯭ꯔꯅꯦꯍꯦ? ꯇꯨ ꯌꯦꯡꯉꯨ, ꯏꯪꯈꯣꯜ ꯃꯇꯣꯟꯗ ꯌꯦꯡꯉꯨ." ꯃꯆꯥꯅꯨꯄꯤ ꯑꯅꯤꯗꯨ ꯃꯃꯥꯅ ꯍꯥꯏꯔꯤꯕꯗꯨꯗ ꯌꯦꯡꯂꯝꯃꯤ꯫ ꯃꯈꯣꯏꯒꯤ ꯏꯪꯈꯣꯜ ꯃꯇꯣꯟꯗ ꯂꯨꯄꯥ ꯃꯆꯨꯒꯤ ꯎ ꯄꯥꯝꯕꯤ, ꯁꯅꯥ ꯃꯆꯨꯒꯤ ꯎꯍꯩ ꯄꯥꯟꯕ ꯄꯥꯝꯕꯤ ꯑꯃꯈꯛ ꯍꯧꯔꯤꯕꯗꯨ ꯎꯔꯝꯃꯤ꯫ ꯃꯗꯨ ꯎꯕ ꯃꯇꯝꯗ ꯃꯆꯤꯟ ꯃꯅꯥꯎ ꯑꯅꯤꯃꯛ ꯇꯨꯝꯂꯨꯕꯒꯤ ꯃꯃꯤꯠꯇ ꯃꯁꯦꯟ ꯃꯔꯥꯡ ꯎꯔꯤꯕ꯭ꯔꯥ ꯍꯥꯏꯅ ꯈꯟꯕꯗꯒꯤ ꯃꯃꯤꯠ ꯁꯤꯡꯅꯅꯕ ꯃꯃꯤꯠꯁꯤꯡꯗꯨ ꯁꯨꯔꯨ ꯁꯨꯔꯨ ꯅꯣꯏꯔꯝꯃꯤ꯫ ꯍꯟꯗꯛꯃꯨꯛꯁꯨ ꯇꯁꯦꯡꯅ ꯎꯔꯦ꯫ ꯃꯃꯥ ꯃꯆꯥ ꯑꯍꯨꯝꯗꯨ ꯎ ꯄꯥꯝꯕꯤꯗꯨꯒꯤ ꯃꯅꯥꯛꯇ ꯆꯪꯁꯤꯜꯂꯝꯃꯤ ꯑꯗꯨꯒ ꯎꯍꯩꯁꯤꯡꯗꯨ ꯍꯦꯛꯀꯗꯕꯒꯤ ꯌꯥꯝꯅ ꯀꯟꯅ ꯍꯣꯠꯅꯔꯝꯃꯤ꯫ ꯑꯗꯨꯕꯨ ꯑꯉꯛꯄꯒꯤ ꯃꯇꯧꯅꯤ, ꯃꯈꯣꯏꯅ ꯎꯍꯩꯗꯨ ꯍꯦꯛꯅꯕ ꯂꯥꯝꯂꯤꯕ ꯃꯈꯩ ꯎꯍꯩ ꯄꯥꯝꯕꯤꯗꯨꯒꯤ ꯎꯁꯥꯗꯨ ꯑꯁꯨꯝ ꯋꯥꯡꯈꯠꯈꯤꯔꯝꯃꯤ꯫ ꯐꯅ ꯀꯟꯅ ꯆꯣꯡ ꯐꯟꯗꯨꯅ ꯍꯣꯠꯅꯔꯕꯁꯨ ꯍꯦꯛꯄꯗꯤ ꯁꯨꯛꯉꯝ ꯉꯝꯗ꯭ꯔꯦ꯫ ꯑꯁꯨꯝꯅ ꯃꯄꯥꯟꯗ ꯃꯈꯣꯏ ꯃꯃꯥ ꯃꯆꯥ ꯑꯍꯨꯝꯅ ꯂꯥꯎ ꯈꯣꯡꯕꯒꯤ ꯃꯈꯣꯜꯗꯨꯗ ꯅꯨꯄꯤ ꯑꯍꯜꯒꯤ ꯃꯆꯥꯅꯨꯄꯤꯗꯨꯁꯨ ꯃꯄꯥꯜꯗ ꯊꯣꯔꯛꯂꯝꯃꯤ꯫ ꯃꯇꯝꯗꯨꯗ ꯃꯍꯥꯛꯁꯨ ꯎꯔꯦ꯫ ꯉꯔꯥꯡ ꯃꯍꯥꯛꯅ ꯑꯇꯦꯛꯄ ꯆꯩꯇꯦꯛ ꯑꯅꯤꯗꯨ ꯌꯨꯡꯁꯤꯜꯂꯝꯕ ꯃꯐꯝꯗꯨꯗ ꯅꯤꯡꯊꯤꯖꯔꯕ ꯎ ꯄꯥꯝꯕꯤ ꯍꯧꯔꯝꯕꯗꯨ ꯃꯍꯥꯛꯅ ꯊꯦꯡꯅꯔꯝꯃꯤ꯫ ꯃꯗꯨ ꯎꯕ ꯃꯇꯝꯗ ꯂꯥꯏꯔꯦꯝꯕꯤꯗꯨꯕꯨ ꯍꯥꯏꯅꯤꯡꯉꯥꯏ ꯂꯩꯇꯅ ꯊꯥꯒꯠꯂꯝꯃꯤ꯫ ꯃꯁꯤꯗꯒꯤꯗꯤ ꯃꯍꯥꯛꯁꯨ ꯃꯃꯥꯇꯣꯟ ꯑꯃꯗꯤ ꯃꯅꯥꯎꯅꯨꯄꯤ ꯑꯅꯤꯅ ꯂꯩꯔꯤꯕ ꯎ ꯄꯥꯝꯕꯤꯗꯨ ꯍꯧꯔꯤꯕ ꯏꯪꯈꯣꯜ ꯃꯇꯣꯟꯗꯨꯗ ꯂꯥꯛꯂꯝꯃꯤ ꯑꯗꯨꯒ ꯃꯃꯥꯇꯣꯟ ꯑꯃꯗꯤ ꯃꯅꯥꯎꯅꯨꯄꯤ ꯑꯅꯤꯅ ꯎꯍꯩ ꯍꯦꯛꯅꯕ ꯍꯣꯠꯅꯔꯤꯕꯗꯨꯗ ꯌꯥꯝꯅ ꯍꯔꯥꯎꯅ ꯍꯥꯏꯔꯝꯃꯤ, "ꯏꯃꯥꯇꯣꯟ, ꯏꯅꯥꯎꯁꯤꯡ, ꯎꯍꯩꯗꯣ ꯑꯩ ꯍꯦꯛꯂꯛꯀꯦ." ꯃꯃꯥꯇꯣꯟ ꯌꯥꯝꯅ ꯎꯁꯤꯠꯇꯅ ꯍꯥꯏꯔꯝꯃꯤ, ꯇꯧꯕꯤꯔꯅꯨ, ꯌꯥꯝꯅ ꯐꯪꯂꯅꯤꯍꯦ, ꯑꯩꯈꯣꯏꯅ ꯐꯥꯎꯕ ꯍꯦꯛꯄ ꯉꯝꯗꯕ ꯀꯥꯟꯁꯤꯗ." ꯃꯃꯥꯇꯣꯟꯅ ꯍꯥꯏꯔꯤꯕꯗꯨ ꯀꯔꯤꯁꯨ ꯈꯟꯖꯤꯜꯂꯨꯕ ꯇꯧꯗ ꯅꯨꯄꯤ ꯑꯍꯜꯒꯤ ꯃꯆꯥꯅꯨꯄꯤꯗꯨ ꯎꯍꯩ ꯄꯥꯟꯕ ꯃꯁꯥ ꯑꯃꯒꯤ ꯃꯅꯥꯛꯇ ꯆꯪꯁꯤꯜꯂꯝꯃꯤ ꯑꯗꯨꯒ ꯎꯍꯩ ꯑꯃꯗ ꯂꯥꯝꯂꯝꯃꯤ꯫ ꯑꯗꯨꯕꯨ ꯑꯉꯛꯄꯒꯤ ꯃꯇꯧꯅꯤ, ꯍꯟꯗꯛꯃꯨꯛꯇꯤ ꯎꯁꯥꯗꯨ ꯅꯨꯄꯤ ꯑꯍꯜꯒꯤ ꯃꯆꯥꯅꯨꯄꯤꯗꯨꯅ
ꯂꯥꯝꯕ ꯐꯪꯕ ꯐꯥꯎꯕꯒꯤ ꯃꯄꯥꯗ ꯎꯁꯥꯗꯨ ꯅꯣꯟꯊꯔꯛꯂꯝꯃꯤ꯫ ꯑꯁꯨꯝꯅ ꯎꯍꯩꯗꯣ 5-6 ꯍꯦꯛꯂꯒ ꯃꯃꯥꯇꯣꯟ ꯑꯃꯗꯤ ꯃꯅꯥꯎꯅꯨꯄꯤ ꯑꯅꯤꯗ ꯄꯤꯔꯝꯃꯤ꯫ ꯑꯗꯨꯕꯨ ꯃꯈꯣꯏ ꯎꯍꯩꯗꯨ ꯂꯧꯕ ꯇꯧꯗ ꯁꯥꯎꯔꯒ ꯏꯃꯨꯡꯗ ꯆꯪꯈ꯭ꯔꯦ꯫ ꯃꯊꯃꯣꯏꯗ ꯃꯈꯣꯏꯅ ꯐꯅ ꯀꯟꯅ ꯆꯣꯡꯐꯜꯂꯒ ꯎꯍꯩꯗꯨ ꯍꯦꯛꯅꯕ ꯍꯣꯠꯅꯕꯗ ꯍꯦꯛꯄ ꯐꯪꯗ꯭ꯔꯒ ꯅꯨꯄꯤ ꯑꯍꯜꯒꯤ ꯃꯆꯥꯅ ꯏꯔꯥꯏ ꯂꯥꯏꯅ ꯍꯦꯛꯄꯗꯨꯗ ꯌꯥꯝꯅ ꯅꯨꯡꯉꯥꯏꯔꯝꯗꯦ, ꯁꯥꯎꯁꯨ ꯌꯥꯝꯅ ꯁꯥꯎꯅꯤꯡꯂꯝꯃꯤ꯫ ꯃꯁꯤꯒꯤ ꯃꯇꯨꯡ ꯅꯣꯡꯃ ꯅꯨꯡꯊꯤꯜ ꯅꯨꯃꯤꯗꯥꯡ ꯋꯥꯏꯔꯝ ꯅꯨꯃꯤꯠ ꯂꯩꯔꯤꯉꯩ ꯃꯇꯝꯗ ꯃꯈꯣꯏ ꯄꯨꯟꯅ ꯎ ꯄꯥꯝꯕꯤꯗꯨꯒꯤ ꯃꯈꯣꯡꯗ ꯂꯦꯞꯂꯒ ꯎ ꯄꯥꯝꯕꯤꯗꯨ ꯌꯦꯡꯂꯒ ꯂꯩ꯫ ꯇꯥꯟꯖꯥꯗꯨꯗ ꯂꯥꯟꯃꯤꯒꯤ ꯐꯤꯖꯣꯜ ꯁꯦꯠꯄ, ꯃꯁꯛ ꯃꯇꯧ ꯌꯥꯝꯅ ꯐꯖꯔꯕ, ꯋꯥꯡ ꯆꯥꯎꯕ, ꯌꯥꯝꯅ ꯆꯤꯡ ꯂꯦꯝꯕ ꯅꯨꯄꯥ ꯑꯃꯈꯛ ꯁꯒꯣꯜ ꯇꯣꯡꯂꯒ ꯃꯈꯣꯏ ꯃꯔꯤꯅ ꯂꯩꯔꯤꯕ ꯑꯗꯣꯝꯗ ꯑꯁꯨꯝ ꯂꯥꯛꯂꯝꯃꯤ꯫ ꯅꯨꯄꯥꯗꯨ ꯎꯕꯗ ꯃꯃꯥꯇꯣꯟꯗꯨꯅ ꯅꯨꯄꯤ ꯑꯍꯜꯒꯤ ꯃꯆꯥꯗꯨꯗ ꯑꯣꯟꯁꯤꯜꯂꯒ ꯍꯥꯏꯔꯝꯃꯤ, "ꯍꯩ, ꯅꯪ ꯆꯪꯈ꯭ꯔꯣ, ꯀꯗꯥꯏꯗꯅꯣꯃ ꯂꯣꯠꯂꯨꯆꯣ." ꯃꯃꯥꯇꯣꯟꯒꯤ ꯋꯥꯗꯨꯗ ꯅꯨꯄꯤ ꯑꯍꯜꯒꯤ ꯃꯆꯥꯅꯨꯄꯤꯗꯨ ꯏꯪꯈꯣꯜ ꯀꯥꯆꯤꯟꯒꯤ ꯑꯁꯣꯡꯕ ꯑꯃꯗ ꯂꯣꯠꯂꯒ ꯂꯩꯔꯝꯃꯤ꯫ ꯃꯈꯣꯏ ꯃꯆꯤꯜ ꯃꯅꯥꯎ ꯑꯍꯨꯝꯃꯛ ꯂꯥꯟꯃꯤꯒꯤ ꯐꯤꯖꯣꯜ ꯁꯦꯠꯄ ꯅꯨꯄꯥꯗꯨ ꯎꯔꯨꯕ ꯃꯇꯝꯗ ꯑꯄꯥꯝ ꯅꯨꯡꯁꯤ ꯐꯥꯎꯔꯝꯃꯤ꯫ ꯑꯁꯨꯝꯅ ꯃꯃꯥꯇꯣꯟ ꯑꯗꯨꯅ ꯃꯆꯥꯁꯤꯡꯒꯤ ꯄꯨꯛꯅꯤꯡꯒꯤ ꯏꯍꯨꯜ ꯈꯪꯕꯗꯒꯤ ꯃꯆꯥꯅꯨꯄꯤ ꯑꯅꯤꯗꯒꯤ ꯅꯨꯄꯤ ꯑꯍꯜꯒꯤ ꯃꯆꯥꯅꯨꯄꯤꯗꯨꯅ ꯃꯁꯛ ꯃꯇꯧ ꯑꯗꯨꯛꯀꯤ ꯃꯇꯤꯛ ꯐꯖꯕ ꯍꯦꯟꯕꯗꯨꯗ ꯂꯥꯟꯃꯤ ꯅꯨꯄꯥ ꯑꯗꯨꯅꯁꯨ ꯅꯨꯄꯤ ꯑꯍꯜꯒꯤ ꯃꯆꯥꯗꯣ ꯈꯟꯈꯤꯒꯅꯤ, ꯄꯥꯝꯈꯤꯒꯅꯤ ꯍꯥꯏꯅ ꯈꯟꯕꯗꯒꯤ ꯅꯨꯄꯤ ꯑꯍꯜꯒꯤ ꯃꯆꯥꯗꯨ ꯂꯣꯠꯍꯜꯂꯤꯕꯅꯤ꯫ ꯑꯁꯨꯝ ꯂꯥꯛꯄꯅ ꯂꯥꯟꯃꯤ ꯅꯨꯄꯥꯗꯨ ꯃꯈꯣꯏ ꯃꯃꯥ ꯃꯆꯥ ꯑꯍꯨꯝꯅ ꯂꯩꯔꯤꯕ ꯐꯖꯔꯕ ꯎ ꯄꯥꯝꯕꯤꯗꯨ ꯍꯧꯔꯤꯕ ꯃꯐꯝꯗꯨ ꯌꯧꯁꯤꯜꯂꯛꯂꯝꯃꯤ꯫ ꯃꯐꯝꯗꯨ ꯍꯦꯛ ꯌꯧꯔꯛꯄꯒꯗꯤ ꯎ ꯄꯥꯝꯕꯤꯗꯨꯗ ꯃꯨꯟꯅ ꯌꯦꯡꯂꯒ ꯍꯥꯏꯔꯝꯃꯤ, "ꯑꯁꯨꯛ ꯐꯖꯕ ꯎ ꯄꯥꯝꯕꯤꯁꯤꯗꯤ ꯑꯩꯒꯤ ꯄꯨꯟꯁꯤꯗ ꯑꯃꯨꯛꯇ ꯐꯥꯎꯕ ꯊꯦꯡꯅꯔꯛꯇ꯭ꯔꯤ꯫ ꯃꯁꯤꯕꯨ ꯀꯅꯥꯒꯤ ꯑꯣꯏꯔꯤꯕꯅꯣ?" ꯃꯇꯝꯗꯨꯗ ꯃꯃꯥꯇꯣꯟꯗꯨꯅ ꯊꯧꯒꯜꯂꯣꯟꯒ ꯂꯣꯏꯅꯅ ꯈꯨꯝꯂꯛꯂꯝꯃꯤ, "ꯑꯉꯝꯕ, ꯑꯩꯈꯣꯏ ꯏꯃꯥ ꯏꯆꯥꯒꯤꯅꯤ." ꯂꯥꯟꯃꯤ ꯅꯨꯄꯥꯗꯨ ꯃꯈꯥ ꯇꯥꯅ ꯍꯥꯏꯔꯛꯂꯝꯃꯤ, "ꯑꯗꯨꯗꯤ ꯑꯩ ꯅꯈꯣꯏꯅ ꯄꯥꯝꯕ ꯀꯔꯤꯅꯣ ꯍꯥꯏꯌꯨ, ꯑꯩ ꯄꯤꯒꯦ꯫ ꯑꯗꯨꯒ ꯎ ꯄꯥꯝꯕꯤꯁꯤꯒꯤ ꯃꯁꯥ ꯑꯃꯇꯪ ꯑꯩꯉꯣꯟꯗ ꯄꯤꯌꯨ." ꯑꯁꯨꯝꯅ ꯂꯥꯟꯃꯤ ꯅꯨꯄꯥꯗꯨꯒꯤ ꯋꯥꯗꯨꯗ ꯃꯃꯥ ꯃꯆꯥ ꯑꯍꯨꯝꯗꯨ ꯌꯥꯝꯅ ꯍꯔꯥꯎꯅ ꯎ ꯄꯥꯝꯕꯤꯗꯨꯗꯒꯤ ꯃꯁꯥ ꯑꯃꯈꯛ ꯊꯦꯛꯅꯕ ꯍꯣꯠꯅꯔꯝꯃꯤ꯫ ꯃꯈꯣꯏꯅ ꯐꯅ ꯀꯟꯅ ꯍꯣꯠꯅꯔꯒꯁꯨ ꯎ ꯄꯥꯝꯕꯤꯗꯨꯒꯤ ꯃꯅꯥ ꯑꯃꯠꯇ ꯐꯥꯎꯕ ꯊꯦꯡꯕ ꯉꯝꯂꯝꯗꯦ꯫ ꯃꯇꯧꯗꯨꯗ ꯂꯥꯟꯃꯤꯗꯣ ꯑꯗꯨꯛꯀꯤ ꯃꯇꯤꯛ ꯁꯥꯎꯅ ꯍꯥꯏꯔꯝꯃꯤ, "ꯀꯔꯤ ꯑꯣꯏꯗꯕ ꯉꯥꯡꯕ, ꯅꯆꯤꯟ ꯊꯤꯕ! ꯅꯈꯣꯏꯒꯤꯅꯤ ꯍꯥꯏꯔꯒ ꯅꯈꯣꯏꯅ ꯎ ꯄꯥꯝꯕꯤꯁꯤꯗꯒꯤ ꯎꯁꯥ ꯑꯃ ꯐꯥꯎꯕ ꯊꯦꯛꯄ ꯉꯝꯗꯕ? ꯑꯩ ꯊꯕꯛ ꯌꯥꯝꯅ ꯆꯤꯜꯂꯤ, ꯃꯐꯝꯁꯤꯗ ꯃꯇꯝ ꯃꯥꯡꯍꯟꯗꯨꯅ ꯂꯩꯕꯁꯦ ꯑꯩ ꯁꯪꯗꯦ." ꯑꯁꯨꯝꯅ ꯍꯥꯏꯔꯝꯂꯒ ꯃꯥꯒꯤ ꯁꯒꯣꯜꯗꯨ ꯃꯃꯥꯏ ꯂꯩꯔꯒ ꯆꯠꯈ꯭ꯔꯦ꯫ ꯑꯁꯨꯝꯅ ꯂꯥꯟꯃꯤꯗꯨꯅ ꯆꯠꯈꯤꯕꯗꯨꯗ ꯃꯃꯥ ꯃꯆꯥ ꯑꯍꯨꯝꯗꯨ ꯑꯗꯨꯛꯀꯤ ꯃꯇꯤꯛ ꯁꯥꯎꯅꯤꯡꯂꯝꯃꯤ꯫ ꯑꯗꯨꯒ ꯃꯈꯣꯏ ꯑꯍꯨꯝꯃꯛ ꯏꯃꯨꯡꯗ ꯆꯪꯈ꯭ꯔꯦ꯫ ꯃꯈꯣꯏ ꯑꯍꯨꯝꯗꯨ ꯍꯦꯛ ꯆꯪꯈꯤꯕꯒꯗꯤ ꯉꯁꯥꯏ ꯃꯈꯩ ꯏꯪꯈꯣꯜꯒꯤ ꯀꯥꯆꯤꯟꯗ ꯂꯣꯠꯂꯒ ꯂꯩꯔꯝꯕ ꯅꯨꯄꯤ ꯑꯍꯜꯒꯤ ꯃꯆꯥꯗꯣ ꯎ ꯄꯥꯝꯕꯤꯗꯨꯒꯤ ꯃꯅꯥꯛꯇ ꯊꯣꯔꯛꯂꯝꯃꯤ꯫ ꯎ ꯄꯥꯝꯕꯤꯗꯨꯒꯤ ꯃꯈꯣꯡꯗ ꯐꯝꯊꯩ꯫ ꯑꯗꯨꯒ ꯉꯁꯥꯏ ꯂꯥꯛꯂꯝꯕ ꯂꯥꯟꯃꯤ ꯅꯨꯄꯥꯗꯨꯒꯤ ꯋꯥꯈꯜꯗꯨ ꯆꯤꯡꯁꯤꯜꯂꯒ ꯃꯥꯏꯊꯣꯡꯗ ꯃꯣꯃꯣꯟ ꯇꯧꯔꯝꯃꯤ, ꯑꯗꯨꯒ ꯃꯆꯤꯟꯗ ꯁꯣꯟꯖꯔꯝꯃꯤ꯫ ꯉꯁꯥꯏꯒꯤ ꯂꯥꯟꯃꯤ ꯅꯨꯄꯥꯗꯣ ꯑꯍꯥꯟꯕ ꯎꯕꯃꯛꯇꯗ ꯑꯩꯗꯤ ꯈꯣꯏꯗꯥꯈ꯭ꯔꯦ꯫ ꯀꯔꯤꯒꯨꯝꯕ ꯇꯥꯟꯖꯥ ꯐꯪꯂꯕꯗꯤ ꯎ ꯄꯥꯝꯕꯤꯁꯤꯒꯤ ꯃꯁꯥ ꯑꯃ ꯍꯦꯛꯂꯒ ꯃꯉꯣꯟꯗ ꯄꯤꯔꯒꯦ, ꯑꯗꯨꯒ ꯑꯩꯒꯤ ꯄꯨꯛꯅꯤꯡꯒꯤ ꯑꯄꯥꯝꯕꯁꯦ ꯐꯣꯡꯗꯣꯛꯂꯒꯦ꯫ ꯃꯥꯕꯨ ꯑꯩꯒꯤ ꯄꯨꯟꯁꯤꯒꯤ ꯈꯣꯡꯂꯣꯏ ꯑꯣꯏꯅ ꯐꯪꯖꯔꯕꯗꯤ ꯀꯌꯥꯗ ꯅꯨꯡꯉꯥꯏꯖꯒꯗꯕ꯫ ꯃꯇꯝꯗꯨꯗ ꯃꯥꯒ ꯍꯦꯛ ꯍꯦꯛ ꯊꯦꯡꯅꯕ ꯂꯥꯏꯔꯦꯝꯕꯤꯗꯨꯒꯤ ꯈꯣꯟꯖꯦꯜꯗ ꯎ ꯄꯥꯝꯕꯤꯗꯨꯒꯤ ꯃꯅꯨꯡꯗꯒꯤ ꯍꯥꯏꯔꯛꯈꯤ, "ꯅꯨꯄꯤ ꯃꯆꯥ, ꯅꯍꯥꯛꯀꯤ ꯑꯅꯤꯡꯕ ꯑꯄꯥꯝꯕ ꯄꯨꯝꯅꯃꯛ ꯑꯩꯅ ꯇꯥꯔꯦ꯫ ꯁꯣꯏꯗꯅꯃꯛ ꯅꯪꯅ ꯄꯥꯝꯖꯔꯤꯕ ꯑꯗꯨꯃꯛ ꯂꯣꯏꯅꯃꯛ ꯐꯪꯕ ꯑꯣꯏꯖꯔꯣ꯫ ꯍꯌꯦꯡ ꯂꯥꯟꯃꯤꯗꯣ ꯃꯐꯝꯁꯤꯗ ꯁꯣꯏꯗꯅꯃꯛ ꯂꯥꯛꯀꯅꯤ꯫ ꯃꯥ ꯂꯥꯛꯇ꯭ꯔꯤꯉꯩ ꯎ ꯄꯥꯝꯕꯤꯁꯤꯗꯒꯤ ꯎꯅꯥ ꯑꯃꯈꯛ ꯍꯦꯛꯂꯒ ꯅꯪꯒꯤ ꯐꯤꯖꯣꯜꯗꯨꯗ ꯊꯦꯡꯒꯗꯕꯅꯤ꯫ ꯑꯗꯨꯒ ꯂꯥꯟꯃꯤꯗꯣ ꯂꯥꯛꯂꯕ ꯀꯥꯟꯗ ꯎ ꯄꯥꯝꯕꯤꯁꯤꯒꯤ ꯃꯁꯥ ꯑꯃꯈꯛ ꯊꯦꯛꯂꯒ ꯃꯉꯣꯟꯗ ꯄꯤꯒꯗꯕꯅꯤ." ꯑꯁꯨꯝꯅ ꯍꯥꯏꯔꯝꯂꯒ ꯈꯣꯟꯖꯦꯜꯗꯨꯁꯨ ꯇꯨꯃꯤꯟ ꯂꯩꯈ꯭ꯔꯦ꯫ ꯅꯨꯄꯤ ꯑꯍꯜꯒꯤ ꯃꯆꯥꯗꯨ ꯃꯆꯤꯟꯗ ꯂꯥꯏꯔꯦꯝꯕꯤꯗꯨꯕꯨ ꯊꯥꯒꯠ ꯋꯥꯍꯩ ꯀꯌꯥꯃꯔꯨꯝ ꯍꯥꯏꯔꯝꯃꯤ꯫ ꯑꯁꯨꯝꯅ ꯅꯨꯃꯤꯠꯇꯨ ꯍꯧꯈ꯭ꯔꯦ꯫ ꯅꯣꯡ ꯍꯦꯛ ꯉꯥꯟꯕꯒ ꯅꯨꯄꯤ ꯑꯍꯜꯒꯤ ꯃꯆꯥꯅꯨꯄꯤ ꯑꯗꯨꯅ ꯎ ꯄꯥꯝꯕꯤꯗꯨꯒꯤ ꯃꯈꯣꯡꯗ ꯂꯥꯛꯂꯝꯃꯤ꯫ ꯉꯔꯥꯡ ꯂꯥꯏꯔꯦꯝꯕꯤꯗꯨꯅ ꯍꯥꯏꯔꯝꯕ ꯑꯗꯨꯃꯛ ꯄꯥꯡꯊꯣꯛꯂꯝꯃꯤ꯫ ꯎ
ꯎ ꯄꯥꯝꯕꯤꯗꯨꯗꯒꯤ ꯎꯅꯥ ꯑꯃꯈꯛ ꯍꯦꯛꯂꯒ ꯃꯥꯒꯤ ꯃꯟꯖꯨꯅꯔꯕ ꯐꯤꯖꯣꯜꯗꯨꯗ ꯊꯦꯡꯂꯝꯃꯤ꯫ ꯎꯅꯥ ꯑꯗꯨꯅ ꯃꯥꯒꯤ ꯐꯤꯗꯨꯗ ꯍꯦꯛ ꯊꯦꯡꯕ ꯃꯇꯝꯗ ꯃꯥꯒꯤ ꯃꯟꯖꯨꯅꯔꯕ ꯐꯤꯖꯣꯜꯗꯣ ꯐꯖꯔꯕ ꯑꯍꯟꯕ ꯐꯤꯖꯣꯜ ꯑꯃꯈꯛ ꯑꯣꯟꯊꯣꯛꯈ꯭ꯔꯦ꯫ ꯇꯧꯔꯤꯕ ꯃꯪꯒꯨꯝꯂꯕ ꯊꯧꯗꯣꯛꯇꯨꯗ ꯅꯨꯄꯤ ꯑꯍꯜꯒꯤ ꯃꯆꯥꯗꯨ ꯑꯁꯨꯛꯀꯤ ꯃꯇꯤꯛ ꯍꯔꯥꯎꯔꯝꯃꯤ꯫ ꯉꯥꯏꯍꯥꯛꯀꯤ ꯃꯇꯨꯡꯗ ꯉꯔꯥꯡꯒꯤ ꯂꯥꯟꯃꯤꯗꯨꯁꯨ ꯎ ꯄꯥꯝꯕꯤ ꯍꯧꯔꯤꯕ ꯑꯗꯣꯝꯗ ꯂꯥꯛꯂꯝꯃꯤ꯫ ꯃꯐꯝꯗꯨꯗ ꯌꯧꯁꯤꯜꯂꯛꯄ ꯃꯇꯝꯗ ꯃꯁꯛ ꯃꯇꯧ ꯌꯥꯝꯅ ꯐꯖꯕꯤ ꯅꯨꯄꯤ ꯑꯃꯈꯛ ꯂꯩꯔꯝꯕꯗꯨꯗ ꯃꯃꯤꯠ ꯀꯨꯞꯇꯕ ꯃꯈꯩ ꯌꯦꯡꯖꯔꯝꯃꯤ꯫ ꯂꯥꯟꯃꯤ ꯑꯗꯨꯁꯨ ꯅꯨꯄꯤꯗꯨꯕꯨ ꯑꯍꯥꯟꯕ ꯎꯕ ꯃꯇꯝꯗ ꯑꯄꯥꯝ ꯅꯨꯡꯁꯤ ꯐꯥꯎꯔꯝꯃꯤ꯫ ꯂꯥꯟꯃꯤꯗꯨꯅ ꯍꯥꯏꯔꯛꯂꯝꯃꯤ, "ꯏꯕꯦꯝꯃ, ꯎ ꯄꯥꯝꯕꯤꯁꯤꯕꯨ ꯀꯅꯥꯒꯤꯅꯣ? ꯃꯁꯤꯒꯤ ꯃꯁꯥ ꯑꯃꯇꯪ ꯄꯤꯕꯤꯌꯨ." "ꯑꯉꯝꯕ, ꯎ ꯄꯥꯝꯕꯤꯁꯦ ꯑꯩꯅ ꯊꯥꯖꯕꯅꯤ. ꯁꯣꯏꯗꯅꯃꯛ ꯎ ꯄꯥꯝꯕꯤꯁꯤꯒꯤ ꯃꯁꯥꯗꯣ ꯄꯤꯖꯒꯦ." ꯑꯁꯨꯝꯅ ꯍꯥꯏꯔꯒ ꯎ ꯄꯥꯝꯕꯤꯗꯨꯒꯤ ꯃꯁꯥ ꯑꯃꯈꯛ ꯊꯨꯗꯦꯛꯂꯝꯃꯤ ꯑꯗꯨꯒ ꯂꯥꯟꯃꯤꯗꯨꯗ ꯄꯤꯔꯝꯃꯤ꯫ ꯎꯁꯥꯗꯨ ꯂꯧꯔꯒ ꯂꯥꯟꯃꯤꯗꯨꯅ ꯃꯈꯥ ꯇꯥꯅ ꯍꯥꯏꯔꯛꯈꯤ, "ꯁꯛꯍꯦꯜꯂꯕꯤ ꯏꯕꯦꯝꯃ, ꯌꯥꯝꯅ ꯅꯨꯡꯉꯥꯏꯖꯔꯦ. ꯉꯔꯥꯡꯁꯨ ꯑꯩ ꯂꯥꯛꯆꯔꯝꯕꯅꯤ, ꯑꯗꯨꯕꯨ ꯑꯍꯜ ꯅꯨꯄꯤ ꯑꯃꯒ ꯃꯁꯛ ꯌꯥꯝꯅ ꯊꯤꯕꯤ ꯅꯨꯄꯤ ꯑꯅꯤꯒ ꯂꯩꯔꯝꯃꯤ. ꯃꯈꯣꯏꯅ ꯎ ꯄꯥꯝꯕꯤꯁꯦ ꯃꯈꯣꯏꯒꯤꯅꯤ ꯍꯥꯏꯅ ꯍꯥꯏꯕꯤꯔꯛꯏ." ꯃꯇꯝ ꯑꯗꯨꯗ ꯅꯨꯄꯤ ꯑꯍꯜꯒꯤ ꯃꯆꯥꯅꯨꯄꯤ ꯑꯗꯨꯅ ꯉꯔꯥꯡ ꯊꯣꯛꯈꯤꯕ ꯊꯧꯗꯣꯛ ꯄꯨꯝꯅꯃꯛ ꯑꯃꯗꯤ ꯃꯃꯥ ꯑꯇꯣꯟꯕꯤ ꯑꯃꯗꯤ ꯃꯅꯥꯎꯅꯨꯄꯤ ꯑꯅꯤꯅ ꯃꯥꯕꯨ ꯑꯣꯠ ꯅꯩꯕ, ꯇꯥꯊꯤ ꯇꯥꯑꯣꯏꯅ ꯇꯧꯕꯤꯕ ꯄꯨꯝꯅꯃꯛ ꯂꯣꯏꯅꯃꯛ ꯇꯝꯂꯝꯃꯤ꯫ ꯋꯥꯔꯤꯁꯤꯡꯗꯨ ꯇꯥꯔꯨꯕ ꯃꯇꯝꯗ ꯂꯥꯟꯃꯤ ꯅꯨꯄꯥꯗꯨ ꯑꯗꯨꯛꯀꯤ ꯃꯇꯤꯛ ꯁꯥꯎꯅ ꯍꯥꯏꯔꯛꯈꯤ, "ꯀꯔꯤ? ꯍꯦꯔꯥ, ꯑꯗꯨꯛ ꯃꯕꯨꯛꯆꯦꯜ ꯄꯤꯛꯄ, ꯑꯗꯨꯛ ꯐꯠꯇꯕ ꯃꯃꯥ ꯃꯆꯥ ꯑꯍꯨꯝꯃꯛ ꯑꯩꯅ ꯁꯣꯏꯗꯅꯃꯛ ꯆꯩꯔꯥꯛ ꯄꯤꯅꯤ." "ꯅꯠꯇꯦ, ꯑꯉꯝꯕ, ꯃꯈꯣꯏꯒ ꯃꯥꯟꯅꯕꯤꯒꯅꯨ. ꯐꯠꯇꯕꯁꯤꯡꯒꯤꯗꯤ ꯅꯣꯡꯃ ꯁꯣꯏꯗꯅꯃꯛ ꯏꯁꯣꯔꯅ ꯆꯩꯔꯥꯛ ꯄꯤꯔꯛꯈꯤꯅꯤ." ꯑꯁꯨꯝꯅ ꯂꯥꯟꯃꯤ ꯅꯨꯄꯥ ꯑꯃꯗꯤ ꯅꯨꯄꯤ ꯑꯍꯜꯒꯤ ꯃꯆꯥꯅꯨꯄꯤꯗꯨ ꯑꯃꯅ ꯑꯃꯒꯤ ꯄꯨꯛꯅꯤꯡꯒꯤ ꯑꯄꯥꯝꯕ ꯐꯣꯡꯗꯣꯛꯅꯔꯝꯃꯤ꯫ ꯂꯥꯟꯃꯤ ꯑꯗꯨꯅ ꯃꯥꯒꯤ ꯃꯌꯨꯝꯗ ꯅꯨꯄꯤꯗꯨ ꯄꯨꯔꯒ ꯆꯠꯈꯤ꯫ ꯑꯁꯨꯝꯅ ꯂꯥꯟꯃꯤ ꯅꯨꯄꯥ ꯑꯃꯗꯤ ꯅꯨꯄꯤ ꯑꯍꯜꯒꯤ ꯃꯆꯥꯅꯨꯄꯤꯗꯨ ꯄꯨꯟꯁꯤ ꯂꯩꯄꯨꯟ ꯁꯦꯝꯂꯒ ꯅꯨꯡꯉꯥꯏ ꯌꯥꯏꯐꯅ ꯄꯥꯟꯈꯤ꯫